ꯍꯥꯏ ꯃꯌꯥꯝ, ꯉꯁꯤꯁꯨ ꯀꯣꯏꯁꯟ ꯑꯃ ꯄꯨꯗꯨꯅ ꯂꯥꯛꯏ, ꯇꯥꯏꯝ ꯑꯦꯟ ꯋꯥꯔꯛ꯫ ꯑꯩ ꯑꯗꯨꯝ ꯁꯤꯔꯤꯁ ꯅꯥꯏꯅ ꯄꯨꯊꯣꯔꯛꯀꯅꯤꯀꯣ, ꯀꯃꯥꯏꯅ ꯍꯣꯜꯂꯤ, ꯀꯃꯥꯏꯅ ꯇꯧ ꯍꯣꯜꯂꯤ꯫ ꯁꯤ ꯂꯣꯏꯔꯒ ꯑꯇꯣꯞꯄ ꯁꯤꯔꯤꯁꯀꯤ ꯀꯣꯏꯁꯟꯁꯨ ꯑꯩ ꯄꯨꯔꯛꯀꯅꯤꯀꯣ꯫ ꯍꯧꯖꯤꯛ ꯍꯧꯖꯤꯛꯁꯤ ꯇꯥꯏꯝ ꯑꯦꯟ ꯋꯥꯔꯛꯀꯤꯗ ꯑꯩ ꯐꯣꯀꯁ ꯇꯧꯔꯤ꯫ ꯑꯩꯒꯤ ꯚꯤꯗꯤꯑꯣꯁꯤ ꯅꯣꯏ ꯑꯗꯨꯝ ꯂꯦꯞꯄꯒ ꯌꯦꯡꯉꯨ, ꯀꯥꯟꯅꯕ꯭ꯔꯥ ꯌꯦꯡꯕꯤꯌꯨ ꯃꯌꯥꯝ꯫ ꯁꯣ, ꯉꯁꯤ ꯄꯣꯔꯛꯏ ꯀꯣꯏꯁꯟꯁꯦ ꯑꯇꯩ ꯅꯠꯇꯦ꯫ A alone can be make a chair in the 40 days, and the B alone can make it the same chair in the 24 days. If A and the B are working on the alternative days, and the A work on the first day, then in the how many days the chair will be completed? ꯁꯤ ꯉꯁꯥꯏꯒꯤ ꯃꯕꯥꯅꯤꯅ ꯀꯩꯅꯣ ꯇꯧꯔꯒ, ꯁꯨꯔꯀꯥꯟꯗ ꯉꯁꯥꯏꯒꯤ ꯆꯤꯌꯥꯔꯁꯤ ꯅꯨꯃꯤꯠ ꯀꯌꯥꯅꯤꯗ ꯂꯣꯏꯒꯦ ꯈꯣꯠꯀꯦꯅ ꯍꯪꯕ ꯀꯣꯏꯁꯟꯅꯤꯀꯣ꯫ ꯃꯁꯤ ꯑꯩꯈꯣꯏ ꯀꯩꯁꯨ ꯌꯥꯝ ꯂꯨꯅ ꯈꯜꯂꯨꯒꯅꯨ꯫ ꯃꯤ ꯑꯣꯏ ꯃꯃꯤꯡ ꯄꯤꯔꯝꯒꯦꯔꯥ, ꯅꯠꯇ꯭ꯔꯒꯅ ꯑꯜꯐꯥꯕꯦꯠ ꯄꯤꯔꯝꯒꯦꯔꯥ, ꯃꯗꯨ ꯑꯩꯈꯣꯏꯅ ꯃꯇꯝ ꯃꯇꯝꯗꯨꯒꯤ ꯃꯇꯨꯡ ꯏꯟꯅ ꯑꯩꯈꯣꯏꯅ ꯇꯧꯒꯗꯕ ꯅꯣꯏ ꯐꯣꯔꯃꯨꯂꯥ ꯁꯣꯔꯠꯀꯠꯇꯨ ꯈꯪꯉꯒ ꯂꯣꯏꯔꯦꯀꯣ꯫ ꯁꯤ ꯑꯦꯁꯤꯅ ꯀꯌꯥꯅꯤꯗ ꯁꯤ ꯃꯦꯛ ꯑꯦ ꯆꯤꯌꯥꯔꯁꯤ ꯀꯩꯗꯧꯔꯦ? 40 ꯗꯦꯖ꯫ ꯕꯤꯅ ꯀꯃꯥꯏꯅ ꯇꯧꯔꯦ? ꯃꯦꯛ ꯑꯦ ꯆꯤꯌꯥꯔ 24 ꯁꯤꯗ ꯂꯩꯔꯦ꯫ ꯑꯦ ꯑꯦꯟ ꯕꯤꯁꯤ ꯀꯩꯗꯧꯒꯦꯕ? ꯑꯩꯈꯣꯏꯒꯤ ꯉꯁꯤꯅ ꯑꯃ ꯁꯨꯔꯦ, ꯍꯌꯦꯡꯅ ꯑꯃ ꯁꯨꯔꯦ, ꯑꯗꯨꯕꯨ ꯑꯦꯅ ꯑꯍꯥꯟꯕꯗ ꯁꯨꯔꯦ꯫ ꯁꯤ ꯕꯤꯅ ꯍꯥꯟꯅ ꯁꯨꯏ ꯍꯥꯏꯕꯁꯨ ꯀꯩꯁꯨ ꯀꯥꯏꯗꯦ꯫ ꯑꯦꯅ ꯍꯥꯟꯅ, ꯁꯤꯒꯤ ꯀꯣꯏꯁꯟꯁꯤꯒꯤ ꯃꯇꯨꯡ ꯏꯟꯅ ꯑꯦꯅ ꯍꯥꯟꯅ ꯁꯨꯔꯦ꯫ ꯑꯗꯨ ꯑꯣꯏꯇꯥꯔꯗꯤ how many days to completed ꯍꯥꯏꯅ ꯍꯥꯏꯔꯦ꯫ ꯑꯩꯈꯣꯏꯅ ꯑꯦꯁꯤꯅ ꯀꯌꯥꯅꯣ ꯆꯪꯉꯤꯁꯦ? ꯃꯦꯛ ꯑꯦ 20, ꯁꯣꯔꯤ, 40 ꯗꯦꯖ꯫ ꯕꯤꯅ ꯀꯌꯥ? 24꯫ ꯑꯗꯨ ꯑꯣꯏꯇꯥꯔꯗꯤ ꯑꯅꯤꯁꯤ LCM ꯇꯧꯔꯣ꯫ 40, 24 LCM ꯇꯧꯔꯣ꯫ 2, 20, 12, 2, 10, 6, 2, 5, 3꯫ ꯁꯣ, ꯑꯩ ꯑꯗꯨꯝ ꯁꯝꯖꯜꯂꯒꯦꯀꯣ꯫ ꯁꯤ ꯏꯟꯇꯨ ꯇꯧꯔꯗꯤ 120꯫ 120ꯁꯤ LCM ꯇꯥꯔꯦ꯫ ꯑꯗꯨꯗꯨꯅ 120ꯁꯤ LCM ꯇꯥꯔꯦ꯫ ꯑꯗ 40ꯅ 120ꯗ ꯗꯤꯚꯥꯏꯠ ꯇꯧ ꯇꯥꯔꯒꯗꯤ 3, 24ꯅ 120ꯗ ꯗꯤꯚꯥꯏꯠ ꯇꯧ ꯇꯥꯔꯒꯗꯤ 5꯫ ꯉꯁꯥꯏ A and Bꯒꯤ ꯄꯨꯂꯞ ꯆꯤꯌꯥꯔꯁꯦ ꯄꯨꯟꯁꯤꯟ ꯇꯥꯔꯒꯗꯤ ꯀꯃꯥꯏ ꯇꯥꯔꯅꯤ? 3 ꯄ꯭ꯂꯁ 5 ꯀꯌꯥ ꯇꯥꯔꯦ? 3ꯅꯦ 5ꯅꯦ ꯄ꯭ꯂꯁ ꯇꯧꯔꯣ, ꯀꯌꯥ ꯇꯥꯔꯦ? 8꯫ ꯁꯣ ꯃꯕꯥꯅꯤꯒꯤ ꯈꯪꯉꯦꯀꯣ, 8꯫ ꯁꯣ ꯄꯨꯟꯁꯤꯜꯂꯒ ꯇꯨꯒꯦꯗꯔ ꯇꯧꯕ ꯃꯇꯝꯗ, ꯇꯧꯕꯇꯕꯨ ꯍꯧꯖꯤꯛ ꯀꯃꯥꯏꯅ ꯄꯨꯊꯣꯛꯀꯗꯒꯦꯅ ꯍꯥꯏꯕ ꯃꯇꯝꯗ, ꯉꯁꯥꯏ LCMꯗ ꯇꯥꯈꯤꯕ 120ꯗꯨꯗ ꯉꯁꯥꯏꯒꯤ ꯑꯜꯇꯔꯅꯦꯇꯤꯞ ꯗꯦꯗ ꯍꯥꯏꯕꯅꯤꯅ ꯊꯪꯅ ꯊꯪꯅ ꯅꯨꯃꯤꯠ 2ꯅꯤ ꯆꯪꯅꯤ꯫ ꯁꯦꯀꯦꯟ, ꯁꯤ ꯁꯣꯔꯠ ꯐꯣꯝꯅꯤꯀꯣ, ꯑꯩꯅ ꯁꯣꯔꯠ ꯐꯣꯝ ꯑꯣꯏꯅ ꯇꯥꯛꯄꯩ ꯋꯥꯅꯤ꯫ ꯑꯗꯨ ꯐꯣꯔꯃꯨꯂꯥ ꯁꯤꯖꯤꯟꯅꯔꯒ ꯍꯣꯠꯂꯁꯨ ꯌꯥꯏ꯫ ꯁꯤꯗꯤ ꯁꯣꯔꯠꯇ ꯑꯣꯏꯅ ꯇꯥꯛꯂꯛꯄꯅꯤ꯫ 120ꯁꯤꯗ ꯉꯁꯥꯏꯒꯤ ꯑꯈꯪꯕ 3 ꯄ꯭ꯂꯁ, ꯑꯩꯈꯣꯏ LCMꯗ ꯇꯥꯈꯤꯕ 3 ꯄ꯭ꯂꯁ 5ꯇꯨ ꯑꯩꯈꯣꯏꯅ ꯗꯤꯚꯥꯏꯠ ꯇꯧꯔꯅꯤ ꯀꯣ꯫ ꯁꯤꯒꯤ ꯗꯤꯚꯥꯏꯠ ꯇꯧꯔ ꯃꯇꯝꯗ 2ꯅ 8ꯗ ꯀꯌꯥ? 4꯫ 4ꯅ 120 ꯈꯛꯇ ꯀꯠ ꯇꯥꯔꯒꯗꯤ 30꯫ ꯁꯣ 30 ꯗꯦꯖ꯫ ꯍꯥꯏꯕꯗꯤ ꯃꯕꯥꯅꯤꯅ ꯀꯝꯄ꯭ꯂꯤꯠ ꯑꯣꯏꯒꯗꯕꯁꯦ 30 ꯗꯦꯖ꯫ ꯄꯨꯟꯁꯤꯜꯂꯒ Dꯁꯦ ꯀꯔꯦꯛ꯫ ꯁꯣ ꯁꯨꯃꯥꯏꯅ ꯇꯧꯗꯅ ꯀꯣꯏꯁꯟꯁꯤ ꯑꯣꯟꯊꯥꯛꯀ ꯑꯣꯟꯁꯤꯟꯒ ꯃꯣꯏꯅ ꯑꯗꯨꯝ ꯍꯪꯕꯅꯤꯀꯣ꯫ ꯁꯤꯒꯤ ꯆꯞ ꯆꯥꯕ ꯀꯣꯏꯁꯟꯁꯤ ꯑꯩ ꯚꯤꯗꯤꯑꯣꯁꯤꯒꯤ ꯑꯔꯣꯏꯕꯗ ꯍꯥꯞꯄꯛꯀꯦ꯫ ꯃꯁꯤ 2018ꯗ ꯍꯪꯈꯤꯕꯅꯤ ꯀꯣ, SSCꯅ ꯂꯧꯕ ꯑꯦꯛꯖꯥꯝꯗ ꯑꯩꯈꯣꯏ 2018ꯗ ꯍꯪꯈꯤꯕꯅꯤ꯫ ꯑꯗꯨꯅ ꯚꯤꯗꯤꯑꯣꯁꯤ ꯂꯣꯏꯔꯛꯄꯗ ꯀꯣꯏꯁꯟꯁꯦ ꯍꯥꯞꯄꯛꯀꯦ, ꯅꯣꯏꯁꯨ ꯌꯦꯡꯉꯨꯀꯣ꯫